ꯑꯩꯈꯣꯏ ꯄꯨꯄꯨ ꯅꯠꯇ꯭ꯔꯅꯦ ꯍꯜꯂꯛꯏꯁꯦ? ꯑꯁ, ꯑꯩ ꯉꯁꯤꯗꯤ ꯁ꯭ꯀꯨꯜꯒ ꯑꯃꯠꯇ ꯆꯠꯂꯔꯣꯏ꯫ ꯑꯩꯈꯣꯏ ꯄꯨꯄꯨꯒꯤ ꯃꯅꯥꯛꯇ ꯆꯠꯂꯒ ꯑꯩ ꯋꯥꯔꯤ ꯂꯤꯍꯟꯕ ꯌꯥꯏ ꯉꯁꯤꯗꯤ꯫ ꯑꯁ, ꯑꯩꯈꯣꯏ ꯃꯥ ꯂꯩꯇ꯭ꯔꯤꯉꯩꯗ ꯑꯩ ꯆꯠꯍꯧꯔꯒꯦ꯫ ꯄꯨꯄꯨ ꯂꯩꯔꯤꯌꯦ꯫ ꯄꯨꯄꯨ ꯃꯅꯥꯛꯇ ꯆꯠꯀꯦ꯫ ꯄꯨꯄꯨ, ꯄꯨꯄꯨ, ꯑꯩ ꯉꯁꯤꯗꯤ ꯁ꯭ꯀꯨꯜ ꯆꯠꯇ꯭ꯔꯦꯕꯀꯣ꯫ ꯑꯗꯣ ꯉꯁꯤꯗꯤ ꯁ꯭ꯀꯨꯜ ꯆꯠꯇ꯭ꯔꯕꯅꯤꯅ ꯀꯣꯔꯣꯅꯥꯅꯤꯅ ꯑꯃꯠꯇ ꯃꯤꯁꯨ ꯀꯥꯟꯅꯗꯦ꯫ ꯑꯗꯣ ꯄꯨꯄꯨꯗ ꯉꯁꯤꯗꯤ ꯋꯥꯔꯤ ꯑꯃ ꯂꯤꯍꯟꯒꯦꯅꯅꯦ, ꯑꯩ ꯑꯩꯈꯣꯏ ꯃꯥ ꯎꯗ꯭ꯔꯤꯉꯩꯗ ꯃꯅꯤꯡ ꯊꯣꯡꯗ ꯐꯥꯎꯗꯣꯛꯑꯒꯅꯦ ꯑꯩ ꯂꯥꯛꯏꯅꯦꯕ ꯄꯨꯄꯨ꯫ ꯑꯗꯣ ꯄꯨꯄꯨ, ꯋꯥꯔꯤ ꯐꯖꯕ ꯑꯝꯇ ꯂꯤꯕꯤꯌꯣ ꯁꯦꯕ ꯄꯨꯄꯨ, ꯋꯥꯔꯤ ꯐꯖꯕ ꯑꯝꯇ ꯂꯤꯕꯤꯌꯣꯕ꯫ ꯑꯩ ꯌꯥꯝ ꯇꯥꯅꯤꯡꯉꯦꯕ ꯄꯨꯄꯨ꯫ ꯑꯗꯣ ꯄꯨꯄꯨꯅ ꯍꯥꯏꯕ ꯏꯟꯖꯖꯔꯣꯏ ꯑꯩꯗꯤ꯫ ꯄꯨꯄꯨꯅ ꯍꯌꯦꯡꯋꯥꯏꯒꯤ ꯑꯉꯥꯡ ꯄꯥꯈꯪ ꯖꯪꯖꯪ ꯐꯥꯔꯤꯉꯩꯒꯤ ꯃꯇꯝꯒꯤ ꯋꯥꯔꯤꯗꯣ ꯑꯝꯇ ꯂꯤꯕꯤꯌꯣꯕꯀꯣ ꯄꯨꯄꯨ꯫ ꯑꯩꯗꯤ ꯂꯤꯕꯤꯗꯕ ꯁꯨꯡꯌꯥ ꯌꯥꯔꯣꯏ ꯍꯥꯏꯁꯤꯅꯤ ꯑꯩꯗꯤ꯫ ꯄꯨꯄꯨ ꯂꯤꯕꯤꯌꯨꯀꯣ꯫ ꯑꯣ, ꯐꯔꯦ, ꯐꯔꯦ, ꯐꯔꯦ꯫ ꯋꯥꯔꯤ ꯂꯤꯔꯒꯦꯀꯣ, ꯄꯨꯄꯨ ꯋꯥꯔꯤ ꯂꯤꯔꯒꯦꯀꯣ꯫ ꯍꯩꯁ, ꯊꯥꯏꯅ ꯑꯩꯈꯣꯏꯅ ꯄꯥꯈꯪ ꯖꯪꯖꯪ ꯐꯥꯔꯤꯉꯩ ꯃꯇꯝꯁꯤꯗꯗꯤꯀꯣ, ꯀꯌꯥꯗ ꯅꯨꯡꯉꯥꯏꯈ꯭ꯔꯕ꯫ ꯍꯧꯖꯤꯛꯀꯥꯟꯒꯤ ꯄꯥꯈꯪ ꯂꯩꯁꯥꯕꯤꯁꯤꯡꯁꯤꯒ ꯀꯥꯟꯅꯀꯣ ꯆꯠꯅꯕꯤ ꯌꯥꯄꯣꯟꯇꯦꯅꯦꯍꯦ ꯏꯁꯨ꯫ ꯍꯦ, ꯇꯥꯎ, ꯑꯩꯈꯣꯏꯅ ꯀꯃꯥꯏꯅ ꯇꯧꯒꯦꯗ, ꯀꯣꯏꯕꯁꯦ ꯄꯥꯈꯪ ꯑꯣꯏꯔꯤꯉꯩꯁꯤꯗ ꯊꯥꯏꯅꯒꯤ ꯑꯦꯀꯥ ꯒꯥꯔꯤ ꯑꯃ ꯊꯧꯔꯒ ꯂꯩꯔꯒ ꯊꯣꯡꯒꯥꯟꯁꯤꯗ ꯖꯥꯞ ꯂꯥꯎꯅ ꯍꯦꯛꯇ ꯈꯥꯝꯃꯦ꯫ ꯃꯗꯨꯗꯤ ꯃꯣꯏꯒꯤ ꯊꯣꯡꯒꯥꯟꯁꯤꯗ ꯃꯕꯨꯡ ꯂꯩꯕ꯭ꯔꯥꯅ ꯑꯩꯈꯣꯏꯁꯦ ꯄꯥꯛꯊꯔꯒ ꯀꯣꯏꯌꯦꯡ ꯀꯣꯏꯌꯦꯡ ꯌꯦꯡꯉꯤꯕꯅꯤ꯫ ꯂꯩꯕ ꯎꯗꯕꯗꯒꯤꯗꯤ ꯐꯠ ꯆꯪꯁꯜꯂꯦ꯫ "ꯑꯣ, ꯌꯨꯝꯁꯤꯕꯨ ꯀꯅꯥ ꯀꯅꯥ ꯂꯩꯒꯦ?" ꯒꯥꯏꯅ ꯑꯩꯈꯣꯏ ꯍꯦꯛꯇ ꯍꯥꯏꯔꯝꯃꯤ꯫ ꯃꯗꯩꯗꯤ ꯃꯥꯁꯦ ꯊꯣꯛꯂꯛꯑꯦ, ꯃꯣꯏꯁꯦ, ꯂꯩꯁꯥꯕꯤꯁꯤꯡꯁꯦ꯫ ꯑꯗꯩꯗꯤ "ꯏꯁꯤꯡ ꯒꯤꯂꯥꯁ ꯑꯝꯇ ꯊꯛꯆꯒꯦꯕ" ꯒꯥꯏꯅ ꯍꯥꯏꯕꯁꯦ, ꯏꯁꯤꯡꯁꯦ ꯄꯨꯊꯣꯔꯛꯏꯃꯤꯅꯦ꯫ ꯊꯛꯈꯥꯏꯔꯤꯃꯤꯅꯦ ꯑꯩꯈꯣꯏꯁꯦ꯫ ꯍꯧꯖꯤꯛꯀꯥꯟꯒꯤ ꯄꯥꯈꯪ ꯂꯩꯁꯥꯕꯤꯅ ꯑꯣꯏ ꯌꯥꯄꯣꯟꯇꯦ꯫ ꯃꯗꯩꯗꯤ ꯃꯕꯨꯡꯁꯤꯡ, ꯃꯅꯥꯎꯄꯥꯁꯤꯡ ꯂꯩꯕꯁꯤꯡꯁꯦ ꯃꯣꯏꯒ ꯈꯪꯅꯕ ꯑꯣꯏꯔꯕꯣꯏ ꯅꯤꯡꯗꯅ ꯃꯣꯏꯗꯤ ꯏꯀꯥꯏꯗꯅ ꯂꯣꯏꯅꯃꯛ ꯊꯣꯛꯈꯤꯕ ꯉꯥꯛꯇꯅꯤ꯫ ꯃꯗꯩꯗꯤ ꯑꯩꯈꯣꯏꯁꯨ ꯒꯥꯔꯤ ꯃꯃꯤꯡ ꯀꯧꯔꯦ, ꯑꯗꯨ ꯀꯧꯔꯦꯅ ꯋꯥꯔꯤꯁꯦ ꯑꯗꯨꯝ ꯃꯈꯥ ꯆꯠꯊꯈ꯭ꯔꯦ꯫ ꯃꯗꯨꯗꯩꯗꯤ ꯑꯩꯈꯣꯏ ꯂꯩꯀꯣꯟꯒꯁꯦ ꯁꯥꯟꯅꯔꯛꯏꯃꯤꯗꯣ꯫ ꯂꯩꯁꯥꯕꯤ ꯃꯌꯥꯝ ꯑꯃ ꯁꯪꯒꯣꯏꯁꯤꯗ ꯀꯣꯏꯁꯤꯜꯂꯒ ꯐꯛ ꯁꯥꯡꯅ ꯊꯥꯔꯦꯔꯒ ꯂꯩꯀꯣꯟꯒꯁꯦ ꯁꯥꯟꯅꯔꯤꯕꯅꯤ꯫ ꯂꯩꯀꯣꯟ ꯁꯥꯟꯅꯕꯒꯤ ꯈꯨꯅꯨꯡꯉꯥꯏꯁꯤꯗꯤꯕꯀꯣ, ꯅꯈꯣꯏꯅ ꯍꯧꯖꯤꯛ ꯇꯧꯕ ꯌꯥꯔꯔꯣꯏ꯫ ꯍꯧꯖꯤꯛꯇꯤ ꯏꯁ, ꯋꯥꯈꯣꯛꯂꯣ ꯆꯥꯏꯈꯣꯛꯂꯣ ꯅꯣꯏ ꯃꯤꯒꯤ ꯃꯕꯨꯡ ꯃꯧꯄ꯭ꯋꯥꯁꯤꯡꯅ ꯐꯨꯕꯤꯔꯛꯀꯅꯤꯀꯣ, ꯅꯣꯏ ꯇꯧꯔꯨꯅꯨꯀꯣ꯫ ꯑꯩꯅ ꯋꯥꯔꯤ ꯂꯤꯔꯤꯁꯦ ꯅꯈꯣꯏꯗꯅꯤ, ꯈꯪꯉꯕ? ꯁꯤ ꯇꯧꯕ ꯌꯥꯗꯦ꯫ ꯌꯦꯡꯉꯨ, ꯑꯩꯈꯣꯏꯅ ꯃꯇꯝꯗꯨꯗꯗꯤ ꯂꯩꯀꯣꯜ, ꯀꯣꯅꯨ ꯃꯔꯨꯁꯦ ꯄꯥꯏꯔꯦꯔꯒ, "ꯆꯥꯟꯅꯕꯤ, ꯅꯪꯁꯦ ꯏꯃꯥꯒꯤ ꯃꯃꯧ ꯑꯣꯏꯖꯔꯒꯦ" ꯀꯥꯏꯅ ꯑꯩꯈꯣꯏ ꯈꯨꯕꯥꯛꯁꯤꯗ ꯑꯩꯈꯣꯏꯒꯤ ꯃꯔꯨꯒꯤ ꯉꯁꯥꯏꯒꯤ ꯅꯣꯡꯗꯥꯏ ꯃꯔꯨ ꯍꯥꯏꯇꯥꯔꯦ, ꯃꯗꯨ ꯐꯥꯛ ꯂꯥꯎꯅ ꯊꯥꯔꯤꯕꯅꯤ꯫ ꯑꯗ ꯃꯈꯣꯏꯁꯨ ꯆꯥꯟꯅꯕ ꯑꯩꯈꯣꯏꯁꯦ ꯇꯥꯡꯂꯣꯏꯁꯤꯡꯗ ꯆꯟꯖꯜꯂꯣ ꯍꯥꯏꯗꯅ ꯑꯩꯈꯣꯏꯁꯨ ꯑꯃꯨꯛ ꯊꯥꯖꯔꯒꯦ, ꯃꯣꯏ ꯑꯃꯨꯛ ꯊꯥꯔꯛꯏꯃꯤꯗꯣ꯫ ꯅꯨꯡꯉꯥꯏꯈ꯭ꯔꯕꯖꯥꯠꯅꯤꯗ, ꯏꯁꯨ ꯏꯆꯥ ꯅꯣꯏꯅꯒ ꯈꯪꯄꯣꯠꯖꯥꯠ ꯅꯠꯇꯦꯗ꯫ ꯃꯇꯝꯗꯨꯗꯗꯤ ꯇꯥꯇꯥ ꯒꯥꯔꯤꯁꯤꯗꯩꯗ ꯃꯃꯥꯡꯒꯤ ꯐ꯭ꯔꯦꯝꯁꯤꯗꯩꯗ ꯐꯝꯃꯦꯔꯒ ꯊꯧꯔꯒ ꯀꯣꯏꯔꯒ ꯆꯠꯈꯥꯏꯔꯤꯃꯤꯗꯣ꯫ ꯑꯩꯈꯣꯏꯁꯦ, "ꯍꯣ, ꯑꯦꯀꯥ ꯒꯥꯔꯤꯕꯨ ꯇꯣꯡꯂꯨꯔꯥꯎ ꯑꯩꯈꯣꯏꯁꯦ" ꯀꯥꯏꯅꯒ ꯇꯧꯗ꯫ ꯑꯁ, ꯌꯥꯝꯅ ꯐꯖꯈ꯭ꯔꯕꯖꯥꯠꯅꯤꯗ꯫ ꯅꯣꯏꯅꯒ ꯑꯗꯨ ꯃꯇꯧ ꯇꯝꯃꯨꯕ ꯌꯥꯔꯣꯏꯀꯣ, ꯅꯣꯏ ꯁꯤꯗꯅ ꯇꯣꯛꯀꯅꯤ꯫ ꯄꯨꯄꯨ, ꯄꯨꯄꯨꯒꯤ ꯋꯥꯔꯤꯗꯣ ꯏꯁ ꯂꯣꯏꯔꯦ꯫ ꯑꯗꯨꯕꯨ ꯋꯥꯔꯤꯅꯦ꯫